ꯃꯅꯤꯄꯨꯔꯗ ꯇꯣꯈꯥꯏꯕ ꯂꯩꯉꯥꯛ ꯑꯃ ꯇꯥꯜꯂꯤꯕ ꯀꯨꯀꯤ-ꯖꯣ MLA 10ꯒꯤ ꯃꯊꯛꯇ ꯀꯔꯤ ꯀꯔꯝꯕ ꯑꯦꯛꯁꯟ ꯂꯧꯈꯠꯂꯕꯒꯦ ꯍꯥꯏꯕꯒꯤ ꯃꯇꯥꯡꯗ ꯇ꯭ꯔꯥꯟꯁꯖꯦꯟꯗꯔ ꯁꯣꯁꯤꯌꯦꯜ ꯑꯦꯛꯇꯤꯚꯤꯁ ꯃꯥꯂꯦꯝ ꯊꯣꯉꯥꯝꯅ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯁ꯭ꯄꯤꯀꯔꯗ RTI ꯑꯃ ꯊꯥꯈ꯭ꯔꯦ꯫ ꯅꯨꯃꯤꯠ 10ꯅꯤꯒꯤ ꯃꯅꯨꯡꯗ RTI ꯑꯁꯤꯒꯤ ꯄꯥꯎꯈꯨꯝ ꯄꯤꯔꯛꯇ꯭ꯔꯕꯗꯤ BJP ꯂꯩꯉꯥꯛꯀꯤ ꯃꯥꯌꯣꯛꯇ ꯑꯀꯟꯕ ꯈꯣꯡꯖꯪ ꯆꯪꯁꯤꯜꯂꯒꯅꯤ ꯍꯥꯏꯔꯤ꯫ ꯂꯤꯂꯥ ꯁꯤꯡ ꯈꯣꯡꯅꯥꯡꯈꯣꯡꯗ ꯂꯩꯕ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯁ꯭ꯄꯤꯀꯔ ꯑꯣꯐꯤꯁꯇ RTI ꯊꯥꯕ ꯂꯥꯛꯄꯗ ꯃꯥꯂꯦꯝ ꯊꯣꯉꯥꯝꯅ ꯍꯥꯏ, ꯃꯅꯤꯄꯨꯔꯗ ꯇꯣꯈꯥꯏꯕ ꯂꯩꯉꯥꯛ ꯑꯃ ꯇꯥꯜꯂꯤꯕ ꯀꯨꯀꯤ-ꯖꯣ MLA 10ꯒꯤ ꯃꯊꯛꯇ ꯁ꯭ꯄꯤꯀꯔꯅ ꯀꯔꯤ ꯑꯦꯛꯁꯟ ꯂꯧꯈꯠꯂꯕꯒꯦ ꯍꯥꯏꯕꯒꯤ ꯃꯇꯥꯡꯗ ꯍꯧꯈꯤꯕ ꯁꯦꯞꯇꯦꯝꯕꯔ 27ꯇ ꯔꯥꯏꯠ ꯇꯨ ꯏꯟꯐꯣꯔꯃꯦꯁꯟ ꯑꯦꯛ 2005ꯀꯤ ꯃꯈꯥꯗ RTI ꯑꯃ ꯊꯥꯈꯤ꯫ ꯑꯗꯨꯝ ꯑꯣꯏꯅꯃꯛ, ꯉꯁꯤ ꯐꯥꯎꯕ RTI ꯑꯗꯨꯒꯤ ꯃꯇꯤꯛ ꯆꯥꯕ ꯄꯥꯎꯈꯨꯝ ꯄꯤꯔꯛꯇꯕ ꯃꯔꯝꯅ ꯉꯁꯤ ꯑꯃꯨꯛ ꯅꯧꯅ ꯁ꯭ꯄꯤꯀꯔ ꯑꯣꯐꯤꯁꯇ ꯆꯠꯇꯨꯅ RTI ꯊꯥꯕꯅꯤ꯫ RTI ꯑꯁꯤꯒꯤ ꯄꯥꯎꯈꯨꯝ ꯅꯨꯃꯤꯠ 10ꯅꯤꯒꯤ ꯃꯅꯨꯡꯗ ꯄꯤꯔꯛꯇ꯭ꯔꯕꯗꯤ ꯑꯦꯟꯇꯤ BJP ꯑꯣꯏꯕ ꯃꯑꯣꯡꯗ ꯈꯣꯡꯖꯪ ꯆꯪꯁꯤꯜꯂꯒꯅꯤ꯫ ꯑꯃꯔꯣꯝꯗ, ꯉꯔꯥꯡ ꯆꯤꯐ ꯃꯤꯅꯤꯁꯇꯔ ꯅꯣꯡꯊꯣꯝꯕꯝ ꯕꯤꯔꯦꯟꯅ ꯍꯣꯝ ꯗꯤꯄꯥꯔꯠꯃꯦꯟꯠꯀꯤ ꯃꯈꯥꯗ ꯂꯩꯕ ꯏꯟꯇꯦꯂꯤꯖꯦꯟꯁ ꯗꯤꯄꯥꯔꯠꯃꯦꯟꯠ ꯐꯦꯜ ꯑꯣꯏꯕ ꯊꯥ 15ꯔꯣꯝ ꯁꯨꯔꯦ ꯍꯥꯏꯔꯤꯕꯁꯤ ꯆꯤꯡꯗ ꯊꯣꯛꯄ ꯊꯧꯗꯣꯛꯁꯤꯡꯒꯤ ꯃꯇꯥꯡꯗꯅꯤ꯫ ꯇꯝꯄꯥꯛꯀꯤ ꯃꯐꯝꯗꯗꯤ ꯃꯊꯧ ꯅꯤꯡꯊꯤꯅ ꯄꯥꯡꯊꯣꯛꯂꯤ ꯍꯥꯏꯅꯁꯨ ꯃꯥꯂꯦꯝ ꯊꯣꯉꯥꯝꯅ ꯐꯣꯡꯗꯣꯛꯈꯤ꯫ ꯑꯗꯨꯝ ꯑꯣꯏꯅꯃꯛ, ꯃꯁꯤꯅ ꯅꯥꯀꯜ ꯑꯃꯗ ꯊꯝꯈ꯭ꯔꯒ, ꯑꯩꯍꯥꯛꯀꯤ ꯑꯣꯏꯅꯗꯤ ꯂꯝꯗꯝ ꯑꯁꯤꯗ ꯇꯪꯗꯨ ꯂꯩꯇꯥꯕ ꯍꯟꯖꯤꯜꯍꯜꯂꯛꯄ ꯄꯥꯝꯕꯅꯤꯅ, ꯑꯩꯍꯥꯛꯀꯤ ꯗꯤꯃꯥꯟꯗꯤ ꯃꯔꯨꯑꯣꯏꯅ ꯀꯨꯀꯤ MLA 10 ꯑꯁꯤ ꯍꯥꯎꯁꯇꯒꯤ ꯂꯧꯊꯣꯛꯄ, ꯃꯣꯏꯗ ꯂꯩꯔꯤꯕ ꯄꯋꯥꯔꯁꯤꯡ ꯑꯁꯤ ꯂꯧꯊꯣꯛꯑꯕ ꯃꯇꯨꯡ ꯃꯣꯏꯗ ꯄꯤꯐꯝ ꯊꯣꯛꯄ ꯑꯥꯏꯟꯒꯤ ꯑꯣꯏꯕ ꯑꯩꯈꯣꯏ ꯄꯅꯤꯁꯃꯦꯟ ꯑꯗꯨ ꯄꯤꯕꯤꯌꯨ ꯍꯥꯏꯕꯅꯤ꯫ ꯑꯗꯨꯕꯨ ꯉꯁꯤ ꯐꯥꯎꯕ ꯃꯗꯨꯒꯤ ꯋꯥꯐꯝ ꯑꯗꯨ ꯅꯥꯊꯩꯔꯒ ꯂꯩꯉꯥꯛ ꯑꯁꯤꯅ ꯊꯝꯕꯒꯤ ꯃꯑꯣꯡ ꯑꯃꯗ ꯂꯩꯔꯕꯅꯤꯅ, ꯑꯩꯍꯥꯛꯅ ꯃꯃꯥꯡꯗꯁꯨ ꯍꯥꯏꯖꯈ꯭ꯔꯤꯕꯗꯨꯅꯤ, ꯑꯩꯍꯥꯛꯅ ꯂꯥꯎꯊꯣꯛꯆꯈꯤꯕ ꯑꯦꯖꯤꯇꯦꯁꯟꯁꯤꯡ ꯑꯗꯨꯒꯤ ꯃꯈꯥ ꯆꯠꯊꯔꯛꯄ ꯑꯣꯏꯅ ꯂꯩꯉꯥꯛꯅ ꯐꯥꯖꯟ ꯄꯨꯟꯁꯤꯟꯕꯒꯤ ꯊꯕꯛ ꯊꯧꯔꯝ ꯀꯌꯥ ꯑꯃ ꯆꯠꯊꯔꯒ ꯑꯦꯖꯤꯇꯦꯁꯟ ꯑꯃꯠꯇ ꯃꯥꯏ ꯄꯥꯛꯍꯜꯂꯛꯇꯕꯒꯤ ꯄꯣꯠ ꯑꯃ ꯂꯩꯔꯕꯅꯤꯅ, ꯍꯧꯖꯤꯛꯇꯤ ꯑꯩꯍꯥꯛꯅ ꯉꯁꯤ ꯊꯥꯖꯔꯤꯕ RTI ꯑꯁꯤꯒꯤ ꯔꯤꯄ꯭ꯂꯥꯏ ꯑꯩꯈꯣꯏ 10 ꯗꯦꯖ ꯐꯥꯎꯕꯒꯤ ꯃꯅꯨꯡꯗ ꯀꯔꯤꯒꯨꯝꯕ ꯁ꯭ꯄꯤꯀꯔꯒꯤ ꯁꯥꯏꯠꯇꯒꯤ ꯃꯌꯦꯛ ꯁꯦꯡꯅ ꯂꯩꯕꯥꯛ ꯃꯤꯌꯥꯝꯗ ꯄꯤꯕꯤꯗꯕ ꯇꯥꯔꯒꯗꯤ, ꯑꯩꯍꯥꯛꯅ ꯆꯪꯁꯤꯟꯖꯔꯛꯀꯗꯧꯔꯤꯕ ꯑꯦꯖꯤꯇꯦꯁꯟꯒꯤ ꯃꯑꯣꯡꯗꯤ ꯑꯩꯅ ꯃꯤꯌꯥꯝꯗ ꯈꯪꯍꯟꯖꯔꯔꯣꯏ꯫ ꯑꯗꯨꯝ ꯑꯣꯏꯅꯃꯛ, ꯍꯧꯖꯤꯛ ꯂꯩꯔꯤꯕ BJP government ꯑꯁꯤꯒꯤ ꯃꯤꯡꯆꯠ ꯊꯤꯔꯛꯄ ꯌꯥꯕ ꯃꯑꯣꯡꯗ ꯑꯩꯍꯥꯛꯅ ꯑꯦꯖꯤꯇꯦꯁꯟ ꯃꯈꯜ ꯑꯃ ꯍꯦꯛꯇꯗꯒꯤ ꯑꯦꯖꯤꯇꯦꯁꯟ ꯆꯪꯁꯤꯟꯅꯕꯒꯤꯗꯃꯛꯇ ꯁꯦꯝ ꯁꯥꯕ ꯂꯣꯏꯖꯔꯦ꯫